ꯌꯥꯝ ꯀꯦꯊꯔꯒ ꯂꯥꯛꯏꯗꯨ꯫ ꯍꯩ, ꯃꯈꯣꯡ ꯇꯧꯔꯛꯀꯅꯨ꯫ एक मोटा हाथी गाड़ी पे चढ़ा। ꯀꯔꯤꯅꯣ ꯃꯥꯗꯤ? ꯑꯩꯉꯣꯟꯗ ꯚꯤꯗꯤꯑꯣ ꯀꯥꯞꯄꯅꯦ꯫ ꯐꯔꯦ, ꯐꯔꯦ, ꯀꯥꯞꯄꯔꯣꯏ꯫ ꯄꯣꯠꯁꯤꯒ ꯀꯥꯞꯀꯦ, ꯅꯪꯒꯤ ꯔꯤꯌꯦꯛꯁꯟ ꯑꯗꯨꯝ ꯍꯥꯏꯔꯛꯑꯣ꯫ ꯄꯥꯟ ꯃꯁꯥꯂꯥ, ꯑꯥꯏꯁ ꯀ꯭ꯔꯤꯝ, ꯑꯆꯥꯄꯣꯠ ꯃꯌꯥꯝ ꯄꯨꯔꯛꯑꯦ꯫ ꯎꯏꯃꯥ, ꯕꯣꯔꯣꯏ ꯑꯆꯥꯔ꯫ ꯍꯦꯜꯂꯣ ꯑꯦꯕ꯭ꯔꯤꯋꯥꯟ꯫ ꯉꯁꯤꯗꯤ ꯑꯩꯈꯣꯏꯗ ꯆꯤꯆꯦ ꯑꯃ, ꯆꯤꯆꯦ ꯅꯍꯥꯟ ꯑꯩꯅ ꯆꯠꯂꯨꯕ ꯆꯤꯆꯦꯗꯣ, ꯑꯗꯨ ꯆꯤꯆꯦꯗꯣ ꯂꯥꯛꯇꯣꯔꯦꯕ꯫ ꯑꯗꯣ, ꯍꯥꯎ꯫ ꯑꯩꯗꯤ ꯑꯆꯥꯅꯛ ꯑꯩꯗꯤ ꯉꯛꯎꯔꯦꯕ꯫ ꯂꯥ, ꯂꯥ, ꯂꯥ꯫ ꯑꯛꯇꯥꯗꯅꯦ ꯍꯧꯖꯤꯛ ꯁꯟꯗꯥ ꯑꯣꯏꯔꯦ, ꯑꯗꯨꯝ ꯃꯝꯃꯦꯕ ꯄꯨꯔꯥ꯫ ꯑꯗꯣ ꯑꯛꯇꯥꯗ ꯍꯧꯖꯤꯛ ꯐꯣꯟ ꯂꯥꯛꯏꯕꯀꯣ, ꯑꯩꯈꯣꯏ ꯀꯩꯗꯧꯅꯔꯤꯒꯦ, ꯌꯨꯝꯗ ꯂꯩꯕ꯭ꯔꯥ ꯍꯥꯏꯅ꯫ ꯑꯗꯣ ꯑꯗꯨꯝ ꯂꯩ, ꯑꯗꯨ ꯑꯗꯥ ꯑꯗꯨꯝ ꯍꯥꯏꯕ꯫ ꯑꯗꯣ ꯍꯥꯏꯔ ꯆꯤꯆꯦꯅ ꯑꯛꯇꯥꯗ ꯍꯥꯏꯔꯛꯏꯕ, ꯃꯥ ꯍꯧꯖꯤꯛ ꯂꯥꯛꯀꯦ ꯇꯧꯔꯦꯅ꯫ ꯑꯩꯗꯤ ꯄꯨꯡꯉꯛ ꯉꯛꯎꯔꯦ, ꯈꯪꯕ꯭ꯔꯥ? ꯑꯗꯣ ꯑꯩꯗꯤ, ꯑꯗꯣ ꯂꯥꯡꯒꯅꯨꯕ ꯁꯅꯥ꯫ ꯑꯗꯣ ꯃꯣꯏ ꯍꯧꯖꯤꯛ ꯂꯥꯛꯀꯅꯤ ꯍꯥꯏꯗꯣ, ꯐꯔꯦ ꯐꯔꯦ ꯂꯥꯛꯑꯣ ꯍꯥꯏꯅ꯫ ꯑꯗꯣ ꯑꯩꯗꯤ ꯌꯥꯝ ꯍꯔꯥꯎꯔꯦꯕ, ꯑꯉꯥꯡꯗꯣ ꯎꯅꯗꯣꯔꯤ ꯍꯥꯏꯅ꯫ ꯀꯩꯅꯣ ꯁꯅꯥ? ꯑꯣ, ꯅꯦꯅꯥ ꯂꯥꯛꯇꯣꯔꯤꯅꯦ ꯍꯧꯖꯤꯛ꯫ ꯅꯍꯥꯟ ꯅꯪ ꯅꯨꯡꯁꯤꯗꯧꯕ ꯅꯦꯅꯥꯗꯣ꯫ ꯅꯦꯅꯥꯗꯣ ꯂꯥꯛꯇꯣꯏꯕ ꯍꯧꯖꯤꯛ꯫ ꯂꯥ, ꯐꯨꯔꯤꯠ ꯍꯣꯡꯗꯣꯛꯁꯤ ꯂꯥ꯫ ꯐꯨꯔꯤꯠ ꯍꯣꯡꯗꯣꯛꯁꯤ ꯂꯥ, ꯐꯨꯔꯤꯠꯁꯦ ꯃꯣꯠꯂꯦ꯫ ꯑꯗꯣ ꯃꯣꯏꯁꯨ ꯍꯧꯖꯤꯛ ꯍꯥꯏꯗꯤ ꯊꯣꯛꯂꯛꯑꯝꯃꯅꯤꯀꯣ, ꯑꯩꯅ ꯑꯦꯗ꯭ꯔꯦꯁꯁꯨ ꯊꯥꯈ꯭ꯔꯦ꯫ ꯃꯣꯏꯁꯨ ꯍꯧꯖꯤꯛ ꯊꯣꯛꯂꯛꯑꯝꯃꯅꯤ꯫ ꯑꯗꯣ ꯑꯩꯈꯣꯏ ꯍꯧꯖꯤꯛ ꯆꯤꯛꯀꯟ ꯊꯣꯡꯒꯦ ꯇꯧꯔꯤ꯫ ꯃꯣꯏ ꯂꯥꯛꯀꯅꯤ ꯍꯥꯏꯕꯗꯨꯒ, ꯑꯩꯈꯣꯏ ꯃꯈꯥꯗ ꯁꯨꯝ ꯆꯤꯛꯀꯟ ꯐꯪꯉꯦꯕ꯫ ꯑꯗꯨꯅ ꯄꯞ ꯄꯞ ꯆꯠꯂꯒ ꯁꯅꯥ ꯄꯄꯥꯅ ꯆꯤꯛꯀꯟ ꯂꯧꯔꯨꯔꯦ꯫ ꯑꯗꯨꯅ ꯆꯤꯛꯀꯟ ꯑꯃ ꯊꯣꯡꯉꯒꯦ ꯇꯧꯔꯤꯕ, ꯑꯗꯩ ꯑꯃꯅ ꯃꯣꯔꯣꯛ ꯁꯥꯅ ꯁꯣꯏꯕꯨꯝ ꯈꯔ ꯃꯦꯠꯀꯦ ꯇꯧꯔꯤꯑꯕ꯫ ꯍꯥꯎ꯫ ꯏꯁ, ꯃꯁꯤꯒꯤ ꯅꯤꯡꯉꯥꯏꯁꯦꯕꯣ꯫ ꯉꯁꯥꯏꯗꯤ ꯀꯩꯁꯨꯝ ꯇꯧꯔꯝ ꯄꯣꯠꯇꯦ, ꯑꯩꯅ ꯋꯥꯔꯤ ꯁꯨꯅꯕ ꯍꯧꯈ꯭ꯔꯦ ꯇꯧꯔꯛꯏꯅꯤ꯫ ꯂꯣꯏ ꯌꯧꯔꯦꯗꯤ ꯍꯥꯏ, ꯀꯗꯥꯏꯅꯣ? ꯑꯣ, ꯁꯤꯒ, ꯁꯤꯒ꯫ ꯆꯤꯆꯦ! ꯆꯤꯆꯦ! ꯂꯥꯛꯑꯣ꯫ ꯂꯥꯛꯑꯦ, ꯑꯗꯨ ꯆꯤꯆꯦ ꯍꯣꯏ ꯂꯥꯛꯑꯦ꯫ ꯉꯁꯤ ꯌꯥꯝ ꯀꯦꯊꯔꯒ ꯂꯥꯛꯏꯗꯨ꯫ मैं इतनी सुंदर हूँ, मैं क्या करूँ? ꯑꯩꯌꯥ, ꯇꯨ, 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 ꯅꯦꯅꯥ, ꯅꯦꯅꯥ, ꯁꯅꯥ, ꯇꯨ, ꯅꯦꯅꯥ꯫ ꯏꯃꯥ, ꯀꯨꯗꯨ ꯀꯨꯗꯨ ꯂꯥꯎꯔꯦ꯫ ꯆꯠꯁꯤ ꯂꯥꯎ꯫ ꯀꯤꯁ ꯇꯧꯔꯣ꯫ ꯅꯨꯡꯁꯤ꯫ ꯀꯤꯁ ꯇꯧꯔꯣ꯫ ꯅꯨꯡꯁꯤ ꯇꯧꯔꯣ꯫ ꯅꯨꯡꯁꯤ ꯇꯧꯔꯣ, ꯁꯅꯥ꯫ ꯃꯥ ꯉꯁꯥꯏꯗꯤ ꯅꯨꯡꯁꯤ ꯇꯧ ꯂꯩꯔꯦ ꯃꯊꯟꯇ꯫ ꯅꯟꯁꯟꯒꯤꯅꯤ꯫ ꯃꯥꯏꯁꯤ ꯏꯀꯥꯏꯒꯨꯝꯁꯨ ꯇꯧ꯫ ꯅꯨꯡꯁꯤ ꯇꯧꯔꯣ, ꯁꯅꯥ, ꯅꯨꯡꯁꯤ ꯇꯧꯔꯣ꯫ ꯅꯨꯡꯁꯤꯗ꯭ꯔꯣ? ꯕꯦꯕꯤ ꯅꯨꯡꯁꯤꯗ꯭ꯔꯣ? ꯁꯅꯥ, ꯅꯨꯡꯁꯤ ꯇꯧꯔꯣ, ꯅꯨꯡꯁꯤ ꯇꯧꯔꯣ꯫ ꯃꯤꯅ ꯎꯗ꯭ꯔꯤꯉꯩꯗꯗꯤ ꯍꯨꯔꯥꯟꯅ ꯆꯨꯞꯄꯤꯅꯦ꯫ ꯏꯀꯥꯏꯔꯦ ꯃꯥ꯫ ꯑꯩꯈꯣꯏꯅ ꯄꯨꯔꯥ ꯍꯥꯏꯗꯤ ꯌꯦꯡꯁꯤꯟ ꯂꯩꯕꯗꯣ ꯃꯉꯣꯟꯗ꯫ ꯍꯀꯥꯝꯁꯨ ꯆꯜꯂꯦ꯫ ꯁꯅꯥ, ꯁꯤꯒ ꯂꯥꯎ꯫ ꯁꯤꯒ ꯐꯝꯃ ꯌꯦꯡꯉ ꯂꯥꯎꯁꯦ꯫ ꯂꯥꯛꯑꯣ꯫ ꯅꯦꯅꯥ ꯌꯦꯡꯉ ꯂꯥꯎꯁꯦ꯫ ꯅꯪ ꯆꯣꯡꯒꯅꯨ, ꯀꯤꯖꯩꯅꯦ ꯑꯩ꯫ ꯁꯦ ꯐꯝꯃꯨ, ꯁꯦ ꯐꯝꯃꯨ꯫ ꯐꯝꯃꯨꯅꯦ, ꯏꯄꯥ꯫ ꯑꯣ, ꯃꯥꯁꯨ ꯍꯤꯞꯅꯤꯡꯉꯤꯃꯤꯅꯦ꯫ ꯀꯩꯗꯧꯔꯒꯦꯅꯦ? ꯅꯪ ꯃꯊꯟ ꯊꯝꯕꯤꯔꯤꯔꯣ? ꯃꯥ ꯏꯟꯗꯤ ꯆꯪꯉꯛꯏꯔꯣ? ꯏꯕꯨꯡꯉꯣ, ꯆꯥꯛꯎꯝꯖꯗ꯭ꯔꯤ꯫ ꯏꯟꯗꯤ ꯇꯧꯔꯤꯁꯤ ꯌꯦꯡꯉꯨ, ꯏꯟꯗꯤ ꯇꯧꯔꯤꯁꯤ ꯌꯦꯡꯉꯨ꯫ ꯅꯪ ꯆꯥ, ꯅꯪ ꯆꯥ꯫ ꯁꯤꯁ꯫ ꯁꯨꯝ ꯆꯥꯝꯃꯩ ꯁꯤꯔꯨꯕꯤꯅꯦ ꯍꯧꯖꯤꯛ ꯌꯦꯡꯉꯨꯕ꯫ ꯈꯨꯆꯥꯝ ꯑꯃ꯫ ꯏꯃꯥ, ꯃꯤꯅ ꯑꯩꯈꯣꯏ ꯑꯅꯤꯇꯪ꯫ ꯅꯣꯏ ꯈꯔ ꯄꯨꯈꯣ ꯍꯣꯔꯦꯟ꯫ ꯆꯥꯗ꯭ꯔꯣ ꯑꯃ? ꯚꯥꯏ ꯆꯥꯕ꯭ꯔꯥ? ꯈꯔ ꯍꯦꯛ ꯄꯨꯈꯣ, ꯄꯦꯛ ꯇꯧꯔꯒ꯫ ꯌꯥꯝꯃꯤ ꯍꯥꯏꯕ꯫ ꯁꯤꯅꯤ ꯃꯦꯠꯄ ꯌꯥꯝ ꯅꯨꯡꯉꯥꯏꯔꯤꯁꯦ꯫ ꯇꯤꯡ ꯇꯤꯡ꯫ ꯇꯤꯡ ꯇꯤꯡ꯫ ꯀꯣ? ꯇꯤꯡ ꯇꯤꯡ꯫ ꯇꯤꯡ ꯇꯤꯡ꯫ ꯇꯤꯡ ꯇꯤꯡ꯫ ꯀꯨꯆꯨ ꯀꯨꯆꯨ꯫ ꯀꯞꯄꯣ, ꯀꯞꯄꯣ꯫ ꯅꯪ ꯀꯞꯄ ꯃꯈꯣꯟꯗꯨꯁꯨ ꯇꯥꯊꯣꯛꯀꯦ꯫ ꯀꯞꯄꯣ, ꯀꯞꯄꯣ꯫ ꯃꯈꯣꯡ ꯈꯨꯇꯦꯟꯁꯦ꯫ ꯗꯗꯥꯁꯨ ꯇꯦꯜꯂꯝꯃꯤꯅꯤꯅꯦ, ꯅꯪ ꯑꯗꯨꯃꯥꯏꯅ ꯃꯈꯣꯡꯗꯣ, ꯀꯣ? ꯑꯧ꯫ ꯀꯩ ꯍꯥꯏꯅꯣꯅꯦ? ꯀꯩ ꯍꯥꯏꯅꯣꯅꯦ? ꯃꯥ ꯑꯩꯅ ꯃꯣꯕꯥꯏꯜ ꯄꯨꯕꯁꯤ ꯆꯤꯡꯉꯤꯅꯦ꯫ ꯁꯣꯝꯗ ꯑꯃꯨꯛ ꯌꯦꯡꯉꯣ꯫ ꯑꯣ꯫ ꯀꯩꯗꯧꯔꯒꯦꯅꯦ? ꯇꯧꯔꯤ꯫ ꯒꯥꯔꯤ ꯄꯨꯊꯣꯔꯛꯑꯕꯣ? ꯑꯣ, ꯑꯣ, ꯂꯩꯔꯤꯕ? ꯁꯨꯃꯥꯏꯅ ꯑꯁꯥꯕ ꯂꯩꯔꯤꯔꯣ? ꯑꯣ꯫ ꯅꯦꯅꯥ ꯃꯅꯥꯛꯇ ꯂꯥꯛꯏꯔꯣ ꯅꯪ? ꯃꯥꯅ ꯑꯉꯥꯡ꯫ ꯄꯥꯕꯨꯡ ꯉꯁꯥꯏ ꯊꯧꯔꯣ꯫ ꯍꯧꯖꯤꯛ ꯑꯩꯈꯣꯏꯅ ꯂꯧꯔꯤꯁꯦ, ꯚꯥꯏ, ꯑꯩꯈꯣꯏ ꯀꯥꯡꯕꯨ, ꯅꯪ ꯅꯃꯥꯏꯗꯨꯒ ꯅꯥꯆꯣꯝꯗꯨ ꯎꯕꯨ ꯎꯗꯦ꯫ ꯄꯤꯛꯇ꯭ꯔꯨ ꯄꯤꯛꯈꯤꯅ꯫ ꯃꯥꯕꯨꯃ, ꯃꯥꯕꯨꯃ꯫ ꯇꯥꯔꯕꯅꯦ, 10꯫ ꯅꯦꯅꯥ ꯀꯞꯈꯔꯦ꯫ ꯅꯨꯡꯁꯤ ꯇꯧꯔꯣ꯫ ꯀꯥꯡ, ꯀꯥꯡ꯫ ꯅꯨꯡꯁꯤ ꯇꯧꯔꯣ꯫ ꯆꯨꯞꯄꯤꯁꯦ ꯌꯦꯡꯉꯨ꯫ ꯅꯦꯅꯥ ꯅꯨꯡꯁꯤꯀꯣ꯫ ꯑꯗꯨꯅꯤ ꯃꯤꯂꯤ꯫ ꯏꯃꯥ ꯏꯕꯦꯝꯃ꯫ ꯅꯟꯖꯟꯒꯅꯤ ꯏꯕꯨꯡꯉꯣ꯫ ꯍꯣꯏ, ꯃꯥ, ꯑꯩꯈꯣꯏ ठिकाना ꯂꯩꯇꯕ ꯃꯤꯅꯤ꯫ हम लोग कभी भी निकल जाते हैं, कभी भी घूमते हैं, कभी भी खाते हैं। ꯍꯩ, ꯃꯈꯣꯡ ꯇꯧꯔꯛꯀꯅꯨ꯫ कोई ठिकाना नहीं है हम दोनों का। ꯀꯩꯗꯧꯔꯒꯦꯅꯦ? ꯈꯖꯤꯛ ꯈꯛꯇꯪ ꯔꯨꯇꯤꯟꯗ ꯂꯥꯛꯏꯅꯦ꯫ ꯀꯩꯗꯧꯔꯒꯦꯅꯦ ꯅꯪ? ꯃꯊꯟꯇ ꯍꯤꯞꯍꯜꯂꯕꯣ ꯅꯪꯉꯣꯟꯗ? ꯑꯣ, ꯍꯤꯞꯍꯜꯂꯤꯕ? ꯍꯩ, ꯅꯝꯒꯅꯨꯅꯦ꯫ 11ꯗ ꯁꯨꯝ ꯆꯥꯏ꯫ ꯄꯨꯡ 1, 12ꯒ ꯇꯥꯏꯌꯦ꯫ ꯃꯤꯒ ꯂꯥꯛꯑꯗꯤ 1 ꯇꯥꯏ꯫ ꯅꯦꯅꯥ꯫ ꯄꯨꯡ ꯀꯌꯥ ꯇꯨꯝꯃꯤ? ꯉꯔꯥꯡ ꯇꯨꯝꯗꯦ ꯅꯣꯏ꯫ ꯆꯥꯔꯖꯔ ꯄꯨꯔꯛꯑꯣ꯫ ꯊꯕꯛꯀ ꯀꯌꯥꯝ ꯀꯥꯟꯅꯔꯦꯁꯦ? ꯀꯩꯁꯨꯝ ꯇꯧꯗꯦꯍꯦ꯫ ꯑꯩ ꯈꯨꯕꯝꯁꯤꯒ ꯎꯗꯗꯦ ꯑꯗꯨꯃꯥꯏꯅ꯫ ꯀꯩꯁꯨ ꯇꯧꯗꯦꯍꯦ꯫ ꯉꯁꯤ ꯃꯤ ꯅꯥꯟꯅ ꯃꯤ ꯂꯩꯁꯥꯕꯤ ꯁꯥꯡꯉꯦ ꯂꯥꯛꯏꯗꯣ꯫ ꯃꯤ ꯂꯩꯁꯥꯕꯤ ꯃꯥꯟꯉꯩ ꯂꯥꯛꯏꯁꯤꯕꯨ ꯉꯁꯤ꯫ ꯁꯤꯔꯦꯗ꯫ ꯑꯩꯁꯦ ꯌꯦꯡꯖꯒꯦ ꯇꯧꯕ ꯚꯤꯗꯤꯑꯣꯁꯤꯗ ꯉꯝꯗꯦ꯫ चल झूठी। ꯀꯩꯁꯨ ꯇꯧꯗꯦ꯫ ꯍꯧꯖꯤꯛ ꯃꯟꯗꯔꯅ ꯐꯦꯟ ꯀꯩꯀꯩ ꯃꯥꯅꯤ ꯀꯥꯞꯄ ꯖꯨꯝ ꯇꯧꯁꯜꯂꯨ꯫ ꯑꯃ ꯆꯥꯔꯖꯔ ꯊꯤꯗꯅ꯫ ꯗꯥꯛ ꯗꯥꯛ ꯊꯛꯇꯣꯏꯕ, ꯗꯥꯛ ꯗꯥꯛ꯫ ꯀꯣ? ꯗꯥꯛ ꯗꯥꯛ ꯊꯛꯇꯣꯏꯕ꯫ ꯐꯩꯕꯥꯛꯁꯤ ꯌꯦꯡꯉꯨꯅꯦ꯫ ꯂꯥ, ꯑꯝꯇ ꯄꯝꯒꯦ ꯂꯥ꯫ ꯃꯤ ꯍꯤꯗꯥꯛ ꯄꯤꯊꯛꯈꯤꯒꯦ ꯉꯥꯏꯈꯣ꯫ ꯍꯤꯗꯥꯛ D3꯫ ꯑꯣꯏꯃꯥ! एक मोटा हाथी गाड़ी पे चढ़ा। ꯆꯥꯟꯅꯔꯦ ꯏꯁꯩꯗꯨꯒ꯫ एक मोटा हाथी गाड़ी पे चढ़ा। ꯑꯗꯨ ꯀꯔꯤ ꯍꯥꯏꯗꯣꯏꯅꯣ? ꯄꯥꯛꯄꯨ ꯄꯥꯛꯇꯦ꯫ ꯐꯝꯃꯤꯅꯦ ꯒꯥꯔꯤꯁꯦ꯫ ꯅꯪꯅ ꯐꯝꯗꯨꯒ ꯐꯝꯃꯤꯅꯦ, ꯑꯩꯁꯨ ꯆꯟꯕ꯭ꯔꯥ ꯍꯥꯏꯅ ꯌꯦꯡꯉꯤꯅꯤ꯫ ꯂꯩ꯫ ꯗꯥꯛ ꯗꯥꯛ ꯊꯛꯇꯣꯏꯕ꯫ ꯁꯨꯒꯔ ꯄꯨꯔꯥ ꯃꯥ ꯊꯛꯄꯗ? ꯇꯧꯔꯛꯀꯅꯤ꯫ ꯅꯠꯇꯦ, ꯁꯤ ꯀꯩꯅꯣꯅꯤ, ꯇꯨ ꯑꯥꯏꯔꯟ꯫ ꯑꯩꯈꯣꯏꯗꯤ ꯄꯤꯊꯛꯈꯤꯗꯦꯀꯣ? ꯑꯥꯏꯔꯟꯒꯤ ꯄꯤꯊꯛꯈꯤꯕ꯭ꯔꯣ? D3 ꯂꯣꯏꯔꯒꯅꯦ, ꯁꯨꯒꯔꯗꯨ ꯃꯁꯛ ꯌꯦꯡꯉꯣ꯫ ꯅꯪ ꯄ꯭ꯔꯣꯇꯤꯟ ꯄꯥꯎꯗꯔ ꯄꯤꯊꯛꯈꯤꯕ꯭ꯔꯥ ꯁꯤꯃꯨꯛ ꯆꯥꯎꯕꯗ? ꯄꯤꯊꯛꯇꯦꯕꯣ꯫ ꯄꯤꯊꯛꯇꯦ? D3 ꯑꯃ ꯄꯤꯊꯛꯈꯤ ꯑꯩꯈꯣꯏꯗꯤ꯫ ꯅꯠꯇꯦ, ꯃꯥ ꯐꯤꯗꯤꯡ ꯀꯃꯥꯏꯅ ꯇꯧꯏ? ꯄ꯭ꯔꯣꯇꯤꯟ ꯄꯤꯊꯛꯄ꯭ꯔꯥ ꯑꯦꯛꯁꯇ꯭ꯔꯥ? ꯑꯩꯈꯣꯏ ꯀꯩꯅꯣꯅꯤ, ꯐꯣꯔꯃꯨꯂꯥ ꯃꯤꯜꯛ ꯇꯧꯏ꯫ ꯐꯣꯔꯃꯨꯂꯥ ꯊꯛꯇꯕꯅꯤꯅ ꯃꯥ ꯑꯥꯏꯔꯟꯅꯦ꯫ ꯑꯣ, ꯑꯠꯆꯥ, ꯑꯠꯆꯥ꯫ ꯀꯣꯝ ꯑꯣꯏꯅꯤ ꯍꯥꯏꯕ꯫ ꯑꯣꯏ, ꯇꯣꯠꯁꯜꯂꯨ꯫ ꯑꯣ, ꯐꯣꯔꯃꯨꯂꯥ꯫ ꯎꯝ ꯂꯩ ꯃꯥꯜꯂꯦ ꯃꯥꯏꯁꯦ꯫ ꯁꯄ꯭ꯂꯤꯃꯦꯟ ꯈꯔ ꯄꯤ꯫ ꯀꯨꯠ ꯇꯧꯔꯣ, ꯀꯨꯠ ꯇꯧꯔꯣ꯫ ꯀꯨꯠ ꯆꯣꯜꯂꯣ꯫ ꯇꯧ꯫ ꯀꯥꯏꯗꯩ ꯃꯥ? ꯀꯥꯏꯗꯩ ꯃꯥ ꯀꯞꯄꯤꯗꯨꯗꯤ? ꯑꯣ, ꯃꯃꯥ, ꯑꯣꯔꯦ ꯇꯧꯏꯅꯦ꯫ ꯖꯨꯒꯠ ꯄꯤꯁꯤꯔ ꯀꯩꯗ? ꯖꯨꯒꯠꯂꯁꯨ ꯑꯣꯊꯔꯛꯑꯅꯤ꯫ ꯃꯥꯏ, ꯃꯥꯏ, ꯃꯥꯏ꯫ ꯁꯅꯥ ꯇꯧꯅꯨ, ꯁꯅꯥ ꯌꯥꯗꯦ, ꯇꯧꯅꯨ꯫ ꯍꯩꯅꯔꯖꯥꯠꯅꯤꯅꯦ꯫ ꯃꯥ, ꯍꯥꯎꯇ꯭ꯔꯕꯅꯦ? ꯃꯃꯥꯅ ꯑꯈꯥꯕ ꯄꯤꯊꯛꯏꯔꯣ ꯅꯉꯣꯟꯗ? ꯌꯥꯔꯦ, ꯍꯥꯎꯏ꯫ ꯊꯧ꯫ ꯑꯩꯈꯣꯏ ꯍꯧꯖꯤꯛ ꯆꯥꯅꯕꯩ ꯊꯧꯔꯥꯡ ꯇꯧꯔꯒꯦ꯫ ꯑꯃꯅ ꯆꯤꯛꯀꯟ ꯂꯩꯔꯦ, ꯍꯥꯎꯔꯅꯤ꯫ ꯑꯗꯒꯤ ꯑꯃꯅ ꯁꯣꯏꯕꯨꯝ ꯏꯔꯣꯟꯕ꯫ ꯍꯥꯎꯕ꯭ꯔꯥ ꯍꯥꯏꯔꯣ? ꯌꯥꯝ ꯍꯥꯎꯋꯦ꯫ ꯌꯥꯝ ꯍꯥꯎꯔꯦ꯫ ꯈꯤꯇꯪ ꯌꯥꯎꯒꯦ꯫ ꯈꯤꯇꯪ ꯌꯥꯎꯒꯦ꯫ ꯂꯣꯠꯈ꯭ꯔꯦ ꯑꯗꯨ꯫ ꯁꯨꯃꯥꯏꯅꯅꯤ ꯁꯦ ꯃꯥ꯫ ꯅꯪꯒꯤꯗꯤ ꯀꯗꯥꯏ? ꯆꯥ, ꯆꯥ꯫ ꯆꯥ, ꯆꯥ꯫ ꯆꯥꯔꯣ, ꯆꯥꯔꯣ, ꯆꯥꯔꯣ꯫ ꯄꯥꯟ ꯃꯁꯥꯂꯥꯗꯨ ꯌꯦꯡꯉꯤꯅꯤ ꯀꯃꯥꯏꯅ ꯇꯧꯔꯤꯅꯣ꯫ ꯍꯧꯖꯤꯛ ꯑꯥꯏꯁ ꯀ꯭ꯔꯤꯝꯒꯤ ꯕꯥꯔꯤ꯫ ꯆꯥꯔꯣ, ꯄꯥꯟ ꯃꯁꯥꯂꯥ꯫ ꯁꯤ ꯕꯇꯔ ꯁ꯭ꯀꯣꯆ꯫ ꯑꯗꯨ ꯆꯥꯒꯦ꯫ Butter scotch. ꯆꯥꯃꯁ ꯑꯃ꯫ ꯀꯩꯅꯣ, ꯑꯩꯒꯤ ꯀꯥꯔꯗ ꯈꯤꯇꯪ ꯄꯤꯌꯨ꯫ ꯅꯪ ꯆꯥꯟꯅꯔ ꯑꯩ ꯌꯦꯡꯉ ꯂꯣꯏꯔꯦ꯫ ꯑꯃ ꯊꯝꯈ꯭ꯔꯣ, ꯐ꯭ꯔꯤꯖꯇ꯫ ꯚꯥꯏꯒꯤ ꯁ꯭ꯄꯦꯁꯦꯜ ꯑꯥꯏꯁ ꯀ꯭ꯔꯤꯝ꯫ ꯁꯥꯔ, ꯇꯨ ꯕꯇꯔ ꯁ꯭ꯀꯣꯆ ꯈꯥꯏꯒꯤ, ꯚꯦꯅꯤꯂꯥ ꯈꯥꯏꯒꯤ? ꯆꯦ, ꯅꯪ ꯚꯦꯅꯤꯂꯥ? ꯚꯦꯅꯤꯂꯥ꯫ ꯚꯦꯅꯤꯂꯥ꯫ ꯑꯅꯤꯃꯛ ꯆꯥꯒꯦ, ꯁꯥꯔ꯫ ꯑꯜꯍꯥꯗ꯫ ꯑꯩꯁꯨ ꯆꯥꯒꯦ꯫ ꯁꯤꯔꯣ ꯄꯥꯟ ꯃꯁꯥꯂꯥ ꯍꯥꯏꯗꯣ? ꯆꯤꯆꯦ, ꯇꯦꯁ ꯇꯧ ꯌꯦꯡꯉꯨꯅꯦ ꯁꯦ꯫ ꯑꯩ ꯇꯜꯂꯤ꯫ ꯆꯥꯎ ꯌꯦꯡꯒꯦ ꯑꯝꯇ꯫ ꯍꯥꯎꯕ꯭ꯔꯥ ꯌꯦꯡꯒꯦ꯫ ꯆꯥꯎ ꯌꯦꯡꯒꯦ꯫ ꯅꯁꯛꯇꯣ ꯌꯦꯡꯒꯦꯕ ꯆꯥꯔꯒ꯫ ꯑꯩꯉꯣꯟꯗ ꯚꯤꯗꯤꯑꯣ ꯀꯥꯞꯄꯣ꯫ ꯐꯔꯦ, ꯐꯔꯦ, ꯀꯥꯞꯄꯔꯣꯏ꯫ ꯄꯣꯠꯁꯤꯒ ꯀꯥꯞꯀꯦ, ꯅꯪꯒꯤ ꯔꯤꯌꯦꯛꯁꯟ ꯑꯗꯨꯝ ꯍꯥꯏꯔꯛꯑꯣ꯫ ꯍꯥꯎꯕ꯭ꯔꯥ? ꯍꯥꯎꯋꯦ꯫ ꯑꯁꯦꯡꯕꯒꯤ? ꯑꯩ ꯆꯥꯔꯣꯏ, ꯑꯩ ꯄꯥꯟ ꯃꯁꯥꯂꯥ ꯑꯥꯏꯁ ꯀ꯭ꯔꯤꯝ꯫ ꯃꯃꯤꯡ ꯇꯥꯕꯗꯀꯣ꯫ ꯀꯩꯅꯣ? ꯍꯣꯏ꯫ ꯑꯩ ꯉꯥꯡꯃꯟꯗꯅ ꯆꯥ ꯀꯞꯇꯒ ꯊꯛ ꯂꯩꯔꯝꯃꯤ꯫ ꯑꯩ ꯇꯦꯁ ꯇꯧꯒꯦ, ꯔꯤꯌꯦꯛꯁꯟꯗꯣ ꯍꯪꯒꯦ꯫ ꯍꯪꯒꯣꯏꯕꯒꯤꯅꯦ꯫ ꯅꯪ ꯇꯨꯀꯠꯆꯕ ꯊꯕꯛ ꯍꯥꯏꯌꯨꯗꯅ꯫ ꯄꯥꯟ ꯃꯁꯥꯂꯥꯒꯤ ꯐ꯭ꯂꯦꯕꯔꯅꯤ, ꯆꯥꯔ ꯌꯦꯡꯒꯦꯀꯣ꯫ ꯌꯦꯡꯉꯦ ꯌꯦꯡꯉꯣ꯫ ꯍꯥꯎꯕ꯭ꯔꯥ? ꯄꯨꯔꯥ ꯀ꯭ꯋꯥꯒꯤꯅꯦ ꯀꯩꯅꯣꯗꯣ꯫ ꯈꯔ ꯄꯤꯔꯛꯎꯅꯦ꯫ ꯀ꯭ꯋꯥꯒꯤ ꯃꯁꯥꯂꯥ ꯂꯩꯇ꯭ꯔꯥ? ꯀꯣꯠꯂꯒꯦ꯫ ꯃꯅꯝ ꯅꯝꯃꯤ ꯀ꯭ꯋꯥꯒꯤ꯫ ꯀ꯭ꯋꯥꯒꯤ ꯃꯤꯁꯇꯤ ꯍꯥꯞꯄꯗꯣ, ꯃꯤꯁꯇꯤ ꯄꯥꯟ꯫ ꯀ꯭ꯋꯥꯒꯤ ꯃꯤꯁꯇꯤ ꯄꯥꯟꯗ ꯍꯥꯞꯄꯗꯣ꯫ देखो ना, खा के। ꯆꯥꯅꯤꯡꯗꯦ, ꯀꯩꯅꯣ? ꯑꯁꯤꯅꯦ ꯈꯪꯕ꯭ꯔꯥ, ꯀ꯭ꯋꯥꯒꯤ ꯑꯣꯏꯅ ꯆꯥꯔꯗꯤ ꯍꯥꯎꯒꯗꯅꯦꯕ꯫ ꯑꯥꯏꯁ ꯀ꯭ꯔꯤꯝꯗꯅꯦ ꯃꯃꯣꯟꯁꯦ ꯀꯩꯅꯣꯝ ꯀꯩꯅꯣꯝ ꯇꯧꯔꯤꯑꯕ, ꯑꯥꯏꯁ ꯀ꯭ꯔꯤꯝꯗ ꯄꯥꯟ ꯃꯁꯥꯂꯥ ꯍꯥꯏꯔꯛꯄꯅꯤꯅ꯫ ꯑꯩꯁꯦ ꯍꯥꯟꯅ ꯆꯥꯈ꯭ꯔꯦ꯫ ꯑꯩ ꯅꯍꯥꯟ ꯁꯤꯅꯥꯃꯟ ꯐ꯭ꯂꯦꯕꯔꯒꯤ ꯑꯥꯏꯁ ꯀ꯭ꯔꯤꯝ ꯆꯥꯔꯛꯑꯦ꯫ ꯍꯥꯎꯕ꯭ꯔꯥ? ꯍꯥꯎꯏ, ꯍꯥꯎꯏ꯫ ꯃꯥꯗꯤ ꯕꯣ ꯁꯤꯒꯦ ꯇꯧꯔꯤ ꯍꯥꯏꯗꯣ ꯑꯃꯈꯛ ꯑꯩꯅ ꯁ꯭ꯄꯨꯟ ꯑꯃ ꯏꯟꯕꯤꯔꯨꯔꯦ꯫ ꯑꯩ ꯁꯤꯅꯥꯃꯟ ꯑꯣꯟꯂꯤ꯫ ꯑꯩ ꯑꯣꯏ꯫ ꯑꯗ ꯍꯥꯎꯋꯤ꯫ ꯑꯣꯏ꯫ ꯁꯥꯒ ꯍꯥꯎꯏ ꯑꯣꯟꯂꯤ꯫ ꯍꯧꯖꯤꯛ ꯚꯦꯅꯤꯂꯥ ꯐ꯭ꯂꯦꯕꯔ꯫ But ice cream अच्छा था बेबी, अच्छा था। ꯑꯩ ꯄꯥꯝꯗꯦ, ꯀꯩꯗꯧ ꯍꯥꯏꯅꯣ? ꯑꯩ ꯍꯥꯎꯇꯦ꯫ ꯅꯪꯒꯤ ꯍꯥꯎꯔꯝꯃꯅꯤ, ꯐꯔꯦ, ꯀꯩꯗꯧꯔꯦ? ꯑꯩ ꯍꯥꯎꯇꯦ꯫ अच्छा नहीं था मत बोलो मुझे। ꯑꯩ अच्छा नहीं था। ꯍꯥꯎꯇꯦ, ꯀꯩꯗꯧꯔꯦ? अच्छा था। अजीब इंसान है। ꯃꯤꯕꯨ ꯀꯩꯅꯣ ꯑꯦꯛꯁꯦꯞ ꯇꯧ ꯉꯝꯗꯦ ꯀꯩꯅꯣ꯫ ꯅꯪ ꯑꯣꯛ ꯆꯥꯕ ꯄꯥꯝꯕ꯭ꯔꯥ? ꯑꯣꯛ ꯍꯥꯎꯕ꯭ꯔꯥ? तो मैंने कभी भी नहीं बोला कि ꯑꯣꯛ ꯍꯥꯎꯇꯦ꯫ ꯅꯪ ꯇꯨꯀꯠꯆꯩ ꯍꯥꯏ꯫ ꯑꯩ ꯍꯪꯒꯣꯏꯌꯦꯕ ꯑꯗꯨ ꯑꯣꯛ꯫ ꯀꯩꯒꯤ? ये वो फोर व्हीलर है। ꯃꯥꯏ ꯂꯨꯏ꯫ मैं फोर व्हीलर खाती नहीं। ꯌꯥꯗꯦ꯫ ꯁꯤꯗꯤ ꯅꯣꯛꯁꯜꯂꯤꯁꯤ ꯌꯦꯡꯉꯨ꯫ ꯑꯩꯈꯣꯏ ꯁꯤꯗꯤ ꯑꯗꯨꯃꯥꯏꯅ ꯇꯧꯗꯤ ꯇꯧꯗꯦ ꯍꯧꯖꯤꯛꯐꯥꯎ ꯈꯪꯗꯦ꯫ ꯑꯁꯤꯁꯦ ꯄꯣꯛꯄ ꯃꯇꯝꯗꯩꯅꯤ ꯚꯥꯏ꯫ ꯍꯥꯎꯕ꯭ꯔꯅꯦ? ꯃꯇꯝꯗꯩ ꯃꯈꯣꯟꯁꯦ ꯀꯟꯕ꯫ ꯑꯩꯈꯣꯏꯁꯦ ꯀꯟꯗꯦ꯫ ꯃꯃꯥ ꯂꯧꯏꯅꯤ, ꯃꯃꯥ ꯂꯧꯏꯅꯤ꯫ ꯃꯃꯥ ꯂꯧꯏꯅꯤ꯫ ꯍꯥꯎꯕ꯭ꯔꯅꯦ? मम्मी पे गया है वो। और धीरे धीरे रोता है वो। मेरे देखो कितना सुरीली है, सुरीली हूँ मैं। कैसा लगा मेरा मजाक? ꯃꯃꯥ ꯂꯧꯖꯅ ꯀꯞꯇꯣꯏꯅꯤ꯫ ꯑꯩꯈꯣꯏ ꯇꯞꯅ ꯉꯥꯡꯉꯤꯁꯦ ꯎꯗ꯭ꯔꯣ? झूठ पे झूठ, झूठ पे झूठ। ꯅꯪ ꯄꯨꯡ 10ꯗ ꯍꯧꯒꯠꯂꯦ꯫ ꯀꯩꯒꯤ? ꯄꯥꯏꯁꯟꯒꯤꯁꯦ ꯌꯦꯡꯉꯨ꯫ ꯅꯪ ꯃꯈꯨꯠꯇ ꯀꯩ ꯄꯥꯏꯔꯤ? ꯁꯤ ꯇꯧꯔꯤꯔꯣ? ꯃꯥ ꯁꯤ ꯇꯧꯔꯤꯔꯣ? ꯁꯅꯥ ꯊꯣꯛꯂꯛꯎꯁꯤ, ꯊꯣꯛꯂꯛꯎ, ꯊꯣꯛꯂꯛꯎ꯫ ꯃꯥ ꯄꯞ ꯆꯪꯈꯤꯅꯤ ꯊꯣꯡ ꯍꯥꯡꯗꯣꯛꯄꯗꯨꯗ꯫ ꯁꯤ ꯌꯥꯝꯅ ꯍꯧꯖꯤꯛ ꯒ꯭ꯔꯤꯟ ꯑꯣꯏꯔꯦ꯫ ꯅꯪꯅ ꯒ꯭ꯔꯤꯟ ꯆꯥꯎꯕ꯭ꯔꯥ ꯍꯥꯏꯅ ꯊꯤꯔꯤꯕ ꯑꯩꯁꯦ꯫ ꯍꯧꯒꯠꯂꯦ, ꯍꯧꯒꯠꯂꯦ, ꯃꯥ ꯍꯧꯒꯠꯂꯦ꯫ ꯍꯧꯒꯠꯂꯦ꯫ ꯃꯃꯥꯏ ꯃꯈꯣꯟ ꯏꯪꯃꯟꯒꯤꯅ ꯍꯧꯒꯠꯂꯛꯏꯔꯣ? ꯅꯠꯇꯦ, ꯃꯥꯅ ꯀꯞꯄ ꯇꯞꯄꯤꯗꯣ ꯑꯩꯒꯤ ꯃꯈꯣꯟꯁꯦ ꯂꯧꯖꯅ ꯇꯞꯆꯔꯤꯕ ꯑꯩ ꯏꯆꯥꯁꯦ꯫ ꯆꯨꯝꯃꯤ, ꯆꯨꯝꯃꯤ꯫ ꯑꯩ ꯈꯣꯟꯁꯦ ꯇꯞꯆꯕꯅꯤꯅꯅꯦ, ꯃꯥꯁꯨ ꯇꯞꯆꯔꯤꯕ꯫ ꯃꯁꯛꯁꯦ ꯌꯦꯡꯉꯨ꯫ ꯅꯪꯒꯤꯗꯣ ꯇꯞꯃꯟꯈ꯭ꯔꯦ, ꯈꯤꯇꯪ ꯀꯟꯅ ꯍꯥꯏꯌꯨ꯫ ꯅꯪꯗꯤ ꯆꯥꯕ ꯌꯥꯗꯦ, ꯌꯦꯡꯅ ꯂꯩꯌꯨꯀꯣ꯫ ꯆꯥꯎꯝꯗ꯭ꯔꯤꯕꯅꯤꯅ꯫ ꯎꯏꯅꯤ ꯁꯨꯅꯨꯅꯨ꯫ ꯑꯩ ꯂꯣꯏꯃꯛ ꯑꯥ ꯇꯧꯕ꯭ꯔꯥ ꯌꯦꯡꯒꯦ ꯇꯧꯔꯤꯅꯦ꯫ ꯑꯩ ꯑꯉꯥꯎꯕꯤꯔꯣꯅꯦ꯫ ꯇꯧꯔꯣꯏ, ꯈꯪꯈꯤꯔꯣꯏ ꯑꯩꯅ ꯍꯧꯖꯤꯛ ꯇꯧꯔꯣꯏ꯫ ꯌꯦꯡꯉꯤꯁꯤ ꯎꯗ꯭ꯔꯗꯨ꯫ ꯑꯩꯁꯦ ꯁꯅꯥꯒꯤꯗ꯭ꯔꯥ ꯚꯦꯅꯤꯂꯥ꯫ ꯁꯤ ꯈꯔꯗꯤ ꯀꯥꯛꯇꯣꯏꯔꯤ ꯃꯁꯛꯁꯦ꯫ ꯀꯩꯝ ꯇꯧꯔꯣꯏꯌꯦ꯫ ꯃꯁꯛ ꯍꯧꯖꯤꯛ ꯅꯣꯛꯄ ꯍꯩꯇ꯭ꯔꯤ ꯌꯥꯝꯅ꯫ ꯑꯩ ꯈꯪꯗꯦ, ꯀꯥꯛꯄ ꯌꯥꯏ꯫ ꯃꯁꯛ ꯍꯥꯏꯗꯤ ꯀꯩꯃꯥꯏ ꯍꯥꯏ? ꯑꯦꯔꯣꯒꯦꯟ ꯂꯛꯅ꯫ ꯑꯦꯔꯣꯒꯦꯟ꯫ ꯑꯣꯏꯔꯣꯏꯍꯦ, ꯀꯗꯥꯏꯗ? ꯃꯥꯏꯁꯦ ꯅꯣꯛꯄ ꯈꯣꯠꯄ ꯍꯩꯖꯗ ꯇꯧꯖꯔꯤꯃꯦ, ꯅꯣꯏ ꯄꯨꯡꯍꯥꯏꯗ ꯍꯥꯏꯕꯤ꯫ ꯃꯥꯅ ꯁꯛ ꯀꯥꯏ ꯍꯥꯏꯕꯤꯔꯦ꯫ ꯀꯟꯅꯒ ꯊꯦꯡꯗꯦ, ꯌꯦꯡꯉꯣ, ꯇꯞꯅꯅꯦ ꯃꯥ ꯇꯧꯔꯤꯁꯦ꯫ ꯑꯗꯨꯏꯁꯨ ꯑꯩ ꯀꯤꯖꯩ꯫ ꯅꯠꯇꯦ, ꯋꯥꯔꯤꯅꯤ ꯍꯥꯏꯁꯦ꯫ ꯃꯥ ꯂꯨ ꯇꯧꯏ ꯑꯉꯥꯡꯗ꯫ ꯀꯣ, ꯗꯗꯥꯅ ꯂꯨ ꯇꯧꯏꯀꯣ꯫ ꯃꯤ ꯈꯔ ꯆꯥꯎ ꯗꯗꯥꯒ ꯁꯥꯟꯅꯗꯣꯏꯃꯤꯅꯦꯀꯣ꯫ ꯃꯥꯁꯨ ꯃꯋꯥ ꯂꯧꯕꯤꯔꯣꯏ꯫ ꯌꯥꯝ ꯍꯥꯏꯅꯨꯍꯦ꯫ ꯀꯩꯁꯨ ꯇꯧꯔꯣꯏ꯫ ꯀꯣ꯫ ꯇꯨ ꯃꯇꯤꯟ ꯆꯣꯠꯂꯦ ꯇꯨ꯫ ꯍꯣꯏ, ꯇꯨ꯫ ꯍꯥꯎꯏ꯫ ꯑꯌꯥ, ꯑꯌꯥ꯫ ꯍꯥꯎꯏ꯫ ꯑꯗꯨ ꯅꯠꯇꯅ ꯈꯪꯗ꯭ꯔꯤꯕ ꯁꯤ ꯇꯧꯔꯤ꯫ ꯅꯤꯅꯥꯎ, ꯑꯣ ꯅꯤꯅꯥꯎ, ꯅꯣꯛꯊꯣꯛꯎꯗꯅ ꯑꯝꯇ꯫ ꯍꯥꯅꯦ? ꯅꯣꯛꯊꯣꯛꯎꯅ ꯑꯝꯇ꯫ ꯍꯥ? ꯏꯃꯥ, ꯏꯃꯥ꯫ ꯅꯣꯏꯗ꯭ꯔꯣ, ꯅꯣꯏꯗ꯭ꯔꯣ? ꯋꯥ ꯉꯥꯡꯕꯅꯤꯀꯣ ꯃꯥ꯫ ꯅꯣꯛꯐꯦꯠ ꯇꯧꯔꯛꯏ꯫ ꯅꯣꯏꯗ꯭ꯔꯣ? ꯈꯨꯝꯕꯅꯤ ꯃꯥ꯫ ꯍꯥꯅꯦ, ꯅꯥꯎ? ꯍꯪꯉꯨ, ꯀꯩꯅꯣꯝ ꯍꯪꯉꯨ꯫ ꯍꯥꯅꯦ? ꯍꯥ? ꯅꯣꯛꯊꯣꯛꯎꯗꯅ ꯀꯅꯥꯗ ꯂꯥꯛꯏꯅꯣ? ꯑꯩꯈꯣꯏ ꯀꯅꯥꯗ ꯂꯥꯛꯏꯅꯣ? ꯍꯥ? मूड नहीं है उसका। ꯀꯩꯅꯣꯗꯅꯦ, ꯇꯨ, ꯂꯤꯐꯇꯅꯦ, ꯑꯩꯅꯅꯦ, ꯅꯨꯄꯥ ꯑꯃꯨꯕ ꯑꯃꯒ ꯂꯦꯞꯄꯤꯕꯅꯦ꯫ ꯒꯜꯅꯤꯅꯦ, ꯃꯨꯁꯤꯟ ꯃꯨꯏꯅꯦ, ꯀꯥꯏ ꯈꯪꯗ꯭ꯔꯗꯤ ꯇꯧꯖꯔꯤꯅꯤꯀꯣ ꯃꯥꯗꯤ꯫ ꯀꯥꯏ ꯇꯧꯔꯦꯀꯣ? ꯑꯗꯨ ꯃꯩꯇꯩ ꯈꯪꯉꯝꯃꯗꯤ꯫ ꯃꯤ ꯈꯪꯉꯥꯎ ꯁꯦꯠꯄꯤꯔꯔꯣꯏ ꯍꯥꯏꯔꯣ? ꯃꯨꯟꯊꯔꯤ ꯃꯤꯅꯦ ꯃꯁꯥꯗꯣ꯫ ꯅꯨꯡꯁꯤꯕ꯫ ꯇꯨꯝꯅꯤꯡꯉꯦ, ꯇꯨꯝꯅꯤꯡꯉꯦ꯫ ꯃꯨꯟꯊꯔꯦ ꯃꯁꯥꯁꯦ꯫ ꯕꯥꯕꯨ꯫ ꯃꯕꯨꯛ ꯆꯦꯟꯒꯦ, ꯃꯕꯨꯛ ꯆꯦꯟꯒꯦ꯫ ꯃꯥꯏꯁꯤ ꯌꯥꯝ ꯐꯖꯅ ꯀꯣꯟꯕꯤꯔꯦ ꯃꯥꯏꯁꯦ꯫ सब लोग का ऐसा वर्क कर ꯁꯤ ꯅꯪ ꯕꯥꯏ ꯕꯥꯏ ꯇꯧꯔꯁꯦ꯫ ꯅꯪ ꯄꯩꯁꯥꯗꯣ ꯑꯃ ꯄꯤꯔꯛꯑꯣ꯫ ꯐꯪꯗꯦ꯫ ꯑꯩꯈꯣꯏ ꯍꯪꯉꯝꯃꯤꯅ ꯍꯪꯉꯦꯕ, ꯐꯪꯗꯦꯕ꯫ ꯈꯥꯂꯤ ꯂꯩꯇꯕ꯫ ꯆꯣ꯫ ꯁꯅꯥ, ꯁꯅꯥ꯫ ꯕꯥꯏ ꯕꯥꯏ꯫ ꯅꯅꯥ ꯕꯥꯏ ꯕꯥꯏ ꯇꯧꯔꯣ꯫ ꯕꯥꯏ ꯕꯥꯏ ꯇꯧꯔꯣ꯫ ꯕꯥꯏ ꯕꯥꯏ꯫ ꯕꯥꯏ ꯕꯥꯏ ꯇꯧꯔꯣ꯫ ꯍꯣꯏ, ꯆꯦ, ꯂꯩꯍꯧꯔꯦꯀꯣ꯫ ꯂꯥꯛꯀꯅꯤ, ꯂꯥꯛꯀꯅꯤ꯫ ꯆꯂꯣ꯫ ꯕꯥꯏ ꯕꯥꯏꯀꯣ, ꯂꯩꯍꯧꯔꯦ꯫ Good night. Good night. ꯕꯥꯏ ꯕꯥꯏ ꯇꯧꯔꯁꯦ, ꯃꯥꯟꯊꯣꯗ ꯕꯥꯏ ꯕꯥꯏ ꯇꯧꯔꯣ꯫ ꯐꯖꯅ, ꯐꯖꯅ ꯇꯧ, ꯕꯥꯏ ꯕꯥꯏ꯫ ꯃꯥꯁꯨ ꯕꯥꯏ ꯕꯥꯏ ꯇꯧꯔꯤ꯫ ꯆꯤꯆꯦ ꯗ꯭ꯔꯥꯏꯚꯔꯒꯤ ꯁꯦꯒ꯭ꯔꯥꯛ ꯃꯅꯝꯅ ꯍꯥꯔꯦ꯫ ꯂꯥ, ꯑꯩꯈꯣꯏꯁꯨ ꯅꯨꯡꯗꯥꯡꯁꯤꯒ ꯑꯩꯈꯣꯏ ꯀꯣꯀꯣꯏ ꯋꯥꯀꯤꯡ ꯁꯨꯃꯥꯡ ꯃꯇꯦꯛꯇ꯫ ꯆꯤꯆꯦ ꯍꯣꯏꯁꯨ ꯆꯠꯈꯔꯦ꯫ ꯅꯨꯡꯉꯥꯏꯔꯦ ꯉꯥꯏꯍꯥꯛ ꯎꯅꯅ꯫ ꯑꯉꯥꯡꯗꯨꯁꯨ ꯅꯨꯡꯁꯤꯕꯅ ꯂꯣꯏꯔꯦ, ꯆꯥꯎꯔꯦ ꯑꯉꯥꯡ꯫ ꯆꯤꯆꯦ ꯍꯣꯏꯅ ꯄꯨꯔꯛꯏ ꯄꯣꯠ ꯆꯩ ꯃꯌꯥꯝꯁꯤꯁꯦ ꯌꯦꯡꯉꯨ꯫ ꯁꯤ ꯂꯩꯔꯦ, ꯑꯆꯥꯄꯣꯠ ꯃꯌꯥꯝ ꯄꯨꯔꯛꯏ꯫ ꯖꯂꯦꯕꯤ, ꯀꯆꯣꯔꯤꯁꯨ ꯂꯩ꯫ ꯑꯗꯨꯒꯩꯁꯨ ꯑꯇꯩ ꯄꯣꯠ ꯆꯩ ꯃꯌꯥꯝꯁꯤꯁꯨ ꯌꯦꯡꯉꯨ꯫ ꯏꯃꯥ, ꯀꯌꯥꯝ ꯌꯥꯝ ꯄꯨꯔꯛꯏꯅꯣꯅꯦ꯫ ꯁꯤꯅ ꯈꯥꯈ꯭ꯔꯥ꯫ ꯁꯤꯅ ꯀꯩꯅꯣ? ꯃꯥ ꯉꯥꯔꯤꯅꯤꯅꯦ, ꯑꯣꯏꯃꯥ, ꯅꯨꯡꯁꯤꯅꯦ꯫ ꯉꯝꯍꯥꯏ ꯉꯥꯔꯤ ꯑꯣꯏ ꯃꯥꯜꯂꯦ꯫ ꯕꯣꯔꯤ, ꯏꯃꯥ ꯏꯄꯦꯝꯃ, ꯕꯣꯔꯤꯁꯨ꯫ ꯑꯁꯤꯅ ꯀꯔꯤꯅꯣ? ꯁꯤꯅ ꯊꯨꯝꯖꯥꯛꯄꯤ ꯉꯥꯔꯤꯔꯥ ꯀꯩꯅꯣ? ꯇꯨ, ꯉꯥꯔꯤ꯫ ꯁꯤꯅ ꯀꯩꯅꯣ? ꯗꯤꯕꯥꯗꯒ ꯌꯥꯎꯔꯤ ꯀꯩ ꯄꯣꯠꯅꯣ ꯈꯪꯗꯦ, ꯍꯥꯡꯗꯣꯛꯑ ꯌꯦꯡꯒꯦ꯫ ꯎꯏꯃꯥ, ꯕꯣꯔꯣꯏ ꯑꯆꯥꯔ꯫ ꯕꯣꯔꯣꯏ ꯑꯆꯥꯔ ꯑꯣꯏ ꯃꯥꯜꯂꯤꯅꯦ꯫ ꯑꯁ, ꯇꯤꯟ ꯇꯥꯔꯦꯍꯦ꯫ ꯃꯅꯝꯗꯤ ꯃꯥ ꯅꯨꯡꯁꯤꯕꯅ ꯃꯅꯝ꯫ ꯆꯥꯅꯤꯡꯕꯅ ꯂꯣꯏꯕꯣ꯫ ꯑꯃꯈꯛ ꯂꯧ ꯆꯥꯔꯒꯦ꯫ ꯈꯨꯍꯥꯎ ꯑꯃ꯫ ꯀꯨꯏꯔꯦ ꯁꯨꯃꯥꯏꯅ ꯑꯆꯥꯔ ꯑꯩꯈꯣꯏ ꯌꯨꯝꯗ ꯇꯧꯕ ꯑꯆꯥꯔꯒ ꯆꯥꯗꯕ꯫ ꯃꯄꯨ ꯀꯩ, ꯑꯁꯤꯅ ꯁꯣꯏꯕꯨꯝ, ꯑꯩꯅ ꯄꯥꯝꯖꯕ ꯄꯣꯠ꯫ ꯍꯥꯡꯇꯣꯛꯑ ꯆꯪꯍꯜꯂꯛꯀꯦ꯫ ꯁꯣꯏꯕꯨꯝ ꯂꯩꯔꯦ ꯑꯁꯤꯅ꯫ ꯆꯤꯆꯦ ꯉꯁꯤ ꯂꯥꯛꯄꯁꯦ ꯋꯥꯈꯜ ꯅꯨꯡꯉꯥꯏ, ꯍꯥꯏꯗꯤ ꯑꯩꯈꯣꯏ ꯁꯣꯝꯒꯤ ꯃꯤꯅꯤꯅ ꯁꯨꯝ ꯎꯅꯔꯒ ꯋꯥꯔꯤ ꯋꯥꯇꯥꯏ ꯁꯨꯅꯔꯒ ꯁꯨꯃꯥꯏꯅ ꯇꯧꯔꯒ ꯑꯗꯨꯝ ꯅꯨꯡꯉꯥꯏꯌꯦꯕ꯫ ꯑꯗꯣ ꯃꯣꯏꯁꯨ ꯍꯟꯈꯔꯦ ꯍꯧꯖꯤꯛ ꯄꯨꯡ ꯅꯨꯡꯗꯥꯡꯒꯤ ꯄꯨꯡ 12 ꯇꯥꯗꯣꯔꯦ ꯍꯧꯖꯤꯛ꯫ ꯃꯣꯏꯁꯨ ꯌꯧꯕꯗ ꯁꯨꯝ 12:30ꯗꯤ ꯑꯗꯨꯝ ꯇꯥꯔꯅꯦꯕ꯫ ꯑꯗꯣ ꯁꯤꯀꯗꯤ ꯑꯗꯨꯝ ꯆꯠꯊꯣꯛ ꯆꯠꯁꯤꯟ ꯇꯧꯅꯩꯗ ꯊꯦꯡꯉꯁꯨ꯫ ꯃꯣꯏꯁꯨ ꯉꯥꯏꯍꯥꯛ ꯂꯩꯔ ꯁꯨꯝ ꯌꯧꯔꯛꯑꯅꯤ꯫ ꯑꯗꯣ ꯑꯩꯈꯣꯏꯁꯨ ꯍꯧꯖꯤꯛ, ꯑꯩ ꯊꯕꯛꯄꯨꯗꯤ ꯂꯣꯏ ꯂꯣꯏꯁꯟꯅ ꯂꯣꯏꯔꯦ꯫ ꯁꯨꯝ ꯍꯧꯖꯤꯛ ꯉꯥꯏꯍꯥꯛ ꯄꯣꯊꯥꯔꯒ ꯑꯗꯨꯒ ꯑꯩ ꯁꯨꯝ ꯇꯨꯝꯅꯕ ꯇꯧꯔꯅꯦꯕ꯫ ꯑꯩ ꯉꯁꯤꯒꯤ ꯚꯤꯗꯤꯑꯣꯁꯦ ꯑꯩ ꯁ꯭ꯋꯥꯏꯁꯤꯗ ꯁꯨꯝ ꯂꯣꯏꯁꯤꯜꯂꯒꯦꯀꯣ꯫ ꯕꯥꯏ ꯕꯥꯏ꯫